ꯑꯉꯥꯡꯅ ꯋꯥꯍꯪ ꯑꯍꯨꯝꯒꯤ ꯄꯥꯎꯈꯨꯝ ꯀꯣꯝꯅ ꯄꯤꯈꯤꯀꯣ꯫ ꯏꯟꯁꯥ ꯑꯜꯂꯥꯍ, ꯑꯩꯈꯣꯏꯒꯤ ꯏꯆꯥꯁꯤꯡꯅꯁꯨ ꯁꯤꯒꯨꯝꯕ ꯑꯉꯥꯡ ꯄꯣꯛꯄ ꯄꯥꯝꯃꯝꯒꯅꯤꯗ ꯂꯣꯏꯅꯃꯛ꯫ ꯏꯟꯁꯥ ꯑꯜꯂꯥꯍ꯫ ꯏꯟꯁꯥ ꯑꯜꯂꯥꯍ, ꯂꯣꯏꯅꯃꯛ ꯄꯥꯝꯃꯝꯒꯅꯤ꯫ ꯄꯥꯝꯃꯤ꯫ ꯑꯗꯨꯅ ꯁꯕꯁꯦ ꯄꯍꯂꯦ ꯀꯥꯅꯨꯟ ꯍꯣ ꯃꯣꯏꯁꯤ꯫ ꯀꯥꯅꯨꯟꯗꯤ ꯀꯔꯤꯅꯣ? ꯁꯕꯁꯦ ꯄꯍꯂꯦ ꯑꯉꯥꯡꯒꯤ ꯗꯤꯜꯗ, ꯑꯉꯥꯡꯒꯤ ꯖꯨꯕꯥꯟꯗ ꯀꯨꯔꯥꯟ ꯍꯣ, ꯀꯂꯤꯃꯥ ꯍꯣ꯫ ꯀꯨꯔꯥꯟ ꯍꯥꯟꯅ ꯇꯝꯕꯤꯒꯗꯕ, ꯀꯂꯤꯃꯥ ꯍꯥꯟꯅ ꯇꯝꯕꯤꯒꯗꯕ, ꯗꯤꯟ ꯍꯥꯟꯅ ꯇꯝꯕꯤꯒꯗꯕ, ꯏꯁꯂꯥꯝ ꯍꯥꯟꯅ ꯇꯝꯕꯤꯒꯗꯕ, ꯍꯔꯥꯝ ꯍꯂꯥꯜ ꯍꯥꯟꯅ ꯇꯝꯕꯤꯒꯗꯕ, ꯖꯥꯏꯖ ꯅꯥꯖꯥꯏꯖ ꯍꯥꯟꯅ ꯇꯝꯕꯤꯒꯗꯕ, ꯒꯨꯅꯥꯍ ꯑꯣꯔ ꯅꯦꯀꯤꯒꯤ ꯂꯝꯕꯤ ꯍꯥꯟꯅ ꯇꯝꯕꯤꯒꯗꯕ, ꯑꯗꯨꯒ ꯑꯩꯈꯣꯏ ꯗꯨꯅꯤꯌꯥꯒꯤ ꯏꯜꯃꯗ ꯑꯃꯨꯛꯀ ꯄꯨꯊꯣꯔꯛꯀꯗꯕ꯫ ꯃꯇꯝꯗꯨꯗ ꯑꯉꯥꯡꯗꯨ ꯃꯔꯨꯝ ꯇꯔꯞꯇꯒꯤ ꯍꯨꯝꯃꯛꯄ ꯅꯨꯡꯁꯤꯠꯅ ꯃꯥꯕꯨ ꯏꯟꯊꯨꯕ ꯉꯝꯃꯔꯣꯏꯗꯕꯅꯤ, ꯏꯄꯥ ꯏꯄꯥ ꯏꯆꯤꯟ ꯏꯅꯥꯎꯁꯤꯡ꯫ ꯃꯥ ꯏꯟꯊꯨꯕ ꯉꯝꯃꯔꯣꯏꯗꯕꯅꯤ꯫ ꯑꯦꯅꯤ ꯖꯒꯥ ꯈꯨꯗꯤꯡꯃꯛꯇ ꯃꯥ ꯄ꯭ꯂꯦꯠꯐꯣꯝꯗ ꯂꯦꯞꯀꯠꯂꯒ ꯃꯥꯅ ꯆꯠꯂꯤꯕ ꯏꯁꯂꯥꯝ ꯙꯔꯃꯗꯣ, ꯑꯩꯅ ꯆꯠꯂꯤꯕ ꯏꯁꯂꯥꯝ ꯙꯔꯃꯁꯦ ꯁꯤꯅꯤ ꯍꯥꯏꯅ ꯀꯨꯔꯥꯟ ꯑꯣꯔ ꯍꯗꯤꯁꯇꯒꯤ ꯗꯂꯤꯜ ꯄꯤꯔ ꯄꯤꯔꯒ ꯁꯨꯕꯨꯠ ꯇꯧꯔꯛꯀꯗꯕꯅꯤ꯫ ꯏꯟꯁꯥ ꯑꯜꯂꯥꯍ, ꯑꯉꯥꯡ ꯆꯍꯤ 7ꯀꯤ ꯑꯉꯥꯡꯗꯣ ꯃꯗꯨꯒꯤꯗꯨꯅ ꯁꯨꯕꯨꯠ ꯇꯧꯈ꯭ꯔꯦ꯫ ꯍꯥꯏꯔꯤꯕ ꯑꯉꯥꯡꯗꯣ ꯑꯃꯨꯛꯀ ꯅꯩꯅꯔꯁꯤ, ꯀꯅꯥꯅꯣ ꯍꯥꯏꯕ ꯃꯇꯝꯗ ꯑꯩꯈꯣꯏꯒꯤ ꯏꯃꯥꯝ ꯑꯕꯨ ꯍꯅꯤꯐꯥ ꯔꯍꯃতুꯜꯂꯥꯍꯤ ꯑꯂꯩꯍꯤ, ꯏꯄꯥ ꯏꯄꯥ ꯏꯆꯤꯟ ꯏꯅꯥꯎꯁꯤꯡ꯫ ꯁꯨꯕꯍꯥꯅ ꯑꯜꯂꯥꯍ, ꯑꯜꯍꯝꯗꯨꯂꯤꯜꯂꯥꯍ꯫ ꯏꯃꯥꯝ ꯑꯕꯨ ꯍꯅꯤꯐꯥ ꯔꯍꯃতুꯜꯂꯥꯍꯤ ꯑꯂꯩꯍꯤ ꯆꯍꯤ 7ꯇ ꯃꯥꯒꯤ ꯁ꯭ꯇꯦꯖ ꯁꯤ ꯑꯣꯏꯈ꯭ꯔꯕꯅꯤꯀꯣ, ꯏꯄꯥ ꯏꯄꯥ ꯏꯆꯤꯟ ꯏꯅꯥꯎꯁꯤꯡ꯫ ꯑꯜꯂꯥꯍ꯫ ꯏꯃꯥꯝ ꯑꯕꯨ ꯍꯅꯤꯐꯥ ꯍꯥꯏꯕꯗꯤ ꯑꯕꯨ ꯍꯥꯏꯕꯅ ꯃꯄꯥ ꯍꯥꯏꯕꯅꯤ, ꯍꯅꯤꯐꯥ ꯍꯥꯏꯕꯅ ꯍꯅꯤꯐꯥꯒꯤ ꯃꯄꯥ ꯍꯥꯏꯕꯅꯤ꯫ ꯃꯁꯤ ꯀꯨꯞꯅ ꯅꯩꯅꯕ ꯃꯇꯝꯗ ꯍꯅꯤꯐꯥꯁꯤ ꯀꯅꯥꯅꯣ ꯍꯥꯏꯕꯗ ꯃꯆꯥꯅꯨꯄꯤꯒꯤ ꯃꯤꯡꯅꯤ꯫ ꯑꯩꯈꯣꯏꯒꯤ ꯏꯃꯥꯝ ꯁꯥꯍꯕꯀꯤ ꯃꯃꯤꯡꯗꯤ ꯀꯔꯤ ꯀꯧꯏ? ꯅꯣꯃꯥꯟ ꯕꯤꯟ ꯁꯥꯕꯤꯠ ꯀꯧꯏ꯫ ꯅꯣꯃꯥꯟ ꯕꯤꯟ ꯁꯥꯕꯤꯠꯇ ꯑꯕꯨ ꯍꯅꯤꯐꯥ, ꯍꯅꯤꯐꯥꯒꯤ ꯃꯄꯥ ꯍꯥꯏꯅ ꯂꯀꯕ ꯑꯃ ꯄꯤꯔꯤꯕꯁꯤ ꯀꯔꯤꯗꯒꯤ ꯊꯣꯟꯈꯤꯕꯅꯣ, ꯀꯔꯝꯅ ꯄꯤꯈꯤꯕꯅꯣ ꯍꯥꯏꯕꯗꯨꯒꯤ ꯃꯔꯝꯗꯨꯁꯨ ꯄꯨꯝꯅꯃꯛꯇ ꯑꯩ ꯇꯦꯟꯇꯛꯅ ꯑꯩ ꯊꯔꯝꯒꯦ꯫ ꯃꯗꯨꯗꯤ ꯍꯅꯤꯐꯥ ꯍꯥꯏꯕꯁꯤ ꯃꯆꯥꯅꯨꯄꯤ ꯂꯩꯁꯥꯕꯤ ꯑꯃꯒꯤ ꯃꯃꯤꯡꯅꯤ꯫ ꯅꯨꯄꯤ ꯖꯃꯥꯠ ꯑꯃ ꯏꯃꯥꯝ ꯁꯥꯍꯕꯀꯤ ꯃꯅꯥꯛꯇ ꯂꯥꯛꯏ꯫ ꯍꯥꯏꯔꯤꯕ ꯅꯨꯄꯤ ꯖꯃꯥꯠ ꯑꯗꯨꯅ ꯋꯥꯍꯪ ꯑꯃ ꯇꯧꯏ ꯏꯃꯥꯝ ꯁꯥꯍꯕꯇ, "ꯏꯃꯥꯝ ꯁꯥꯍꯕ, ꯋꯥꯍꯪ ꯑꯃꯇꯪ ꯇꯧꯒꯦ, ꯃꯁꯑꯂꯥ ꯑꯃꯇꯪ ꯍꯪꯒꯦ, ꯍꯪꯉꯨ ꯍꯥꯏ꯫ ꯃꯁꯑꯂꯥꯗꯨꯗꯤ ꯀꯔꯤꯅꯣ ꯍꯥꯏ ꯃꯇꯝꯗ, ꯅꯨꯄꯥꯅ ꯅꯨꯄꯤ ꯂꯣꯟꯕ ꯌꯥꯏ, ꯅꯨꯄꯥꯅ ꯅꯨꯄꯤ ꯂꯣꯟꯕ ꯌꯥꯏ, ꯅꯨꯄꯤꯅ ꯅꯨꯄꯥ ꯂꯣꯟꯕ ꯌꯥꯗꯕꯁꯤ ꯃꯔꯝ ꯀꯔꯤꯒꯤꯅꯣ ꯍꯥꯏꯅ ꯍꯪꯉꯦ꯫ ꯃꯇꯝꯗꯨꯒꯤꯗꯤ ꯃꯁꯑꯂꯥ ꯑꯣꯏꯅ ꯍꯪꯕꯅꯤ, ꯑꯗꯨꯒ ꯅꯨꯄꯤꯅ ꯅꯨꯄꯥ ꯂꯣꯟꯕꯁꯨ ꯂꯩꯇꯦ꯫ ꯃꯇꯝꯗꯨꯗ ꯍꯪꯈꯤꯕ ꯃꯁꯑꯂꯥꯗꯣ ꯉꯁꯤꯗꯤ ꯃꯁꯑꯂꯥꯗꯨ ꯍꯤꯡꯉꯦ꯫ ꯅꯨꯄꯤ ꯃꯌꯥꯝ ꯑꯃ ꯅꯨꯄꯥ ꯂꯣꯜꯂꯝꯃꯤ꯫ ꯅꯨꯄꯤ ꯃꯌꯥꯝ ꯑꯃ, ꯃꯋꯥ ꯂꯩꯕꯤ ꯅꯨꯄꯤ ꯃꯌꯥꯝ ꯑꯃ ꯅꯨꯄꯥ ꯂꯣꯜꯂꯝꯃꯤ꯫ ꯀꯩꯔꯣꯏꯗ, ꯂꯩꯀꯥꯏꯗ, ꯈꯨꯡꯒꯪꯗ꯫ ꯑꯗꯨꯒꯤ ꯐꯤꯕꯝꯗꯤ ꯃꯈꯣꯏꯅ ꯄꯔꯗꯥꯒꯤ ꯗꯤꯋꯥꯔꯁꯦ ꯃꯁꯤꯒꯤꯁꯤ ꯊꯨꯗꯦꯛꯑꯒ, ꯄꯔꯗꯥ ꯍꯥꯏꯕ ꯄꯣꯠꯁꯦ ꯃꯁꯤ ꯁꯦꯒꯥꯏꯔꯒ ꯃꯄꯥꯟꯗ ꯊꯣꯔꯛꯈꯤꯕ, ꯑꯗꯨꯒ ꯃꯅꯤꯡ ꯃꯈꯥ ꯇꯝꯕ ꯍꯥꯏꯕ ꯄꯣꯠꯇꯣ ꯃꯈꯣꯏꯗ ꯂꯩꯕꯗꯒꯤ ꯄꯨꯡ 24 ꯃꯥꯒꯤ ꯃꯃꯥꯡꯗ, ꯃꯥꯒꯤ ꯃꯤꯠꯀꯤ ꯃꯃꯥꯡꯗ ꯂꯩꯒꯗꯕ ꯃꯋꯥ ꯃꯄꯨꯔꯣꯏꯕꯗꯣ, ꯃꯗꯨꯒꯤꯗꯨ ꯄꯨꯡ 24ꯒꯤ ꯃꯇꯝꯗ ꯂꯩꯇ꯭ꯔꯕꯅꯤꯅ, ꯑꯇꯣꯞꯄ ꯅꯨꯄꯥ ꯑꯃ ꯃꯥꯒꯤ ꯃꯃꯥꯡꯗ ꯑꯗꯨꯝ ꯂꯩꯔꯒ ꯎꯔꯕꯅꯤꯅ, ꯑꯗꯣꯝꯗ ꯆꯠꯈꯤꯕꯅꯤ ꯃꯥꯏ ꯋꯥꯈꯜꯗꯨ꯫ ꯑꯗꯣꯝꯗ ꯆꯠꯈꯤꯕꯅꯦ꯫ ꯑꯗꯨꯅ ꯉꯁꯥꯏꯒꯤ ꯋꯥꯍꯪꯁꯤꯗ ꯏꯃꯥꯝ ꯁꯥꯍꯕꯁꯤ ꯃꯀꯣꯛ ꯆꯤꯛꯈ꯭ꯔꯦꯕ꯫ ꯄꯨꯔꯥ ꯃꯀꯣꯛ ꯉꯥꯎꯈ꯭ꯔꯦꯕ꯫ ꯅꯨꯄꯤ ꯈꯔꯅ ꯅꯨꯄꯥꯅ ꯅꯨꯄꯤ ꯂꯣꯟꯕ ꯌꯥꯕ, ꯑꯣꯔ ꯅꯨꯄꯤꯅ ꯅꯨꯄꯥ ꯂꯣꯟꯕ ꯌꯥꯗꯕꯁꯤ ꯐꯇ꯭ꯋꯥ ꯄꯤꯕꯤꯌꯨ ꯍꯥꯏꯅ ꯍꯥꯏꯕꯁꯦ, ꯃꯁꯤꯒꯤꯁꯤꯗ ꯏꯃꯥꯝ ꯁꯥꯍꯕꯁꯤ ꯀꯔꯝꯕ ꯏꯃꯥꯝ ꯁꯥꯍꯕꯅꯣ ꯍꯥꯏꯕ ꯃꯇꯝꯗ, ꯑꯗꯨ ꯎꯔꯤꯕ ꯑꯁꯃꯥꯟ ꯑꯁꯦ ꯃꯁꯤꯒꯤꯁꯤꯗ ꯏꯜꯃ ꯂꯩꯔꯦ, ꯏꯜꯃ ꯂꯩꯔꯦ ꯍꯥꯏꯔꯕꯁꯨ ꯏꯃꯥꯝ ꯁꯥꯍꯕꯀꯤ ꯃꯗꯨꯒꯤꯗꯨ ꯄꯥꯏꯈꯠꯂꯒ ꯏꯜꯃꯗꯨ ꯂꯧꯊꯕ ꯃꯥꯒꯤ ꯃꯊꯧꯅꯦ꯫ ꯑꯗꯨ ꯌꯥꯝꯅ ꯈꯪ ꯍꯩꯈ꯭ꯔꯕ ꯑꯗꯨꯒꯨꯝꯕ ꯑꯥꯂꯤꯝ ꯑꯃꯅꯤ꯫ ꯑꯗꯨꯕꯨ ꯍꯥꯏꯔꯤꯕ ꯅꯨꯄꯤꯁꯤꯡ ꯑꯗꯨꯒꯤ ꯋꯥꯍꯪ ꯑꯗꯨꯗꯗꯤ ꯏꯃꯥꯝ ꯁꯥꯍꯕ ꯃꯀꯣꯛ ꯆꯤꯛꯈ꯭ꯔꯦ꯫ ꯃꯌꯨꯝꯗ, ꯌꯨꯝꯗ ꯑꯃꯨꯛ, ꯏꯃꯨꯡꯗ ꯑꯃꯨꯛ ꯆꯪ, ꯃꯄꯥꯟꯗ ꯑꯃꯨꯛ ꯊꯣꯛ, ꯏꯃꯨꯡꯗ ꯑꯃꯨꯛ ꯆꯪ, ꯃꯄꯥꯟꯗ ꯑꯃꯨꯛ ꯊꯣꯛ꯫ ꯉꯁꯥꯏ ꯅꯨꯄꯤ ꯈꯔꯗꯨꯗ ꯍꯥꯏꯈ꯭ꯔꯦ, "ꯍꯌꯦꯡ ꯂꯥꯛꯑꯣ, ꯃꯇꯝꯗ ꯍꯌꯦꯡ ꯂꯥꯛꯑꯣ, ꯑꯗꯨꯒ ꯄꯥꯎꯈꯨꯝ ꯄꯤꯒꯦ, ꯍꯌꯦꯡ ꯂꯥꯛꯑꯣ꯫" ꯍꯌꯦꯡꯗꯨ ꯌꯧꯔꯛꯇ꯭ꯔꯤꯉꯩꯗ ꯏꯃꯥꯝ ꯁꯥꯍꯕꯁꯤ ꯏꯃꯨꯡꯗ ꯑꯃꯨꯛ ꯆꯪ, ꯃꯄꯥꯟꯗ ꯑꯃꯨꯛ ꯊꯣꯛ, ꯏꯃꯨꯡꯗ ꯑꯃꯨꯛ ꯆꯪ, ꯃꯄꯥꯟꯗ ꯑꯃꯨꯛ ꯊꯣꯛ꯫ ꯃꯆꯥꯅꯨꯄꯤ ꯍꯅꯤꯐꯥꯅ ꯎꯔꯦ, "अब्बाजान परेशान है, अब्बाजान ꯄꯔꯦꯁꯥꯟ ꯑꯣꯏꯔꯦ, ꯑꯋꯥꯕ ꯑꯣꯏꯔꯦ꯫